ꯃꯛꯇꯗ ꯑꯩꯒꯤ ꯆꯦꯅꯦꯜꯕꯨ ꯌꯦꯡꯕꯤꯔꯤꯕ ꯏꯆꯤꯟ ꯏꯅꯥꯎ ꯈꯨꯗꯤꯡꯃꯛꯄꯨ ꯑꯩꯅ ꯇꯔꯥꯝꯅ ꯑꯣꯛꯆꯔꯤ꯫ ꯃꯌꯥꯝ ꯉꯁꯤꯗꯤ ꯑꯩꯅ ꯑꯅꯧꯕ ꯃꯊꯦꯜ ꯑꯃ ꯄꯨꯗꯨꯅ ꯂꯥꯛꯂꯦ꯫ ꯑꯩꯅ ꯉꯁꯤ ꯊꯣꯡꯒꯗꯕ ꯍꯤꯟꯖꯥꯡ ꯃꯊꯦꯜꯗꯤ ꯏꯂꯤꯁꯥ ꯂꯩꯔꯦ, ꯁꯤꯒ ꯑꯂꯨ ꯂꯩꯔꯦ, ꯍꯋꯥꯏ ꯊꯔꯥꯛ ꯂꯩꯔꯦ, ꯃꯁꯤꯒ ꯑꯩ ꯊꯣꯡꯖꯔꯛꯀꯦ ꯑꯃ, ꯑꯗꯒꯤ ꯉꯥ ꯃꯔꯤꯡꯈꯥ ꯑꯃ ꯂꯩꯔꯦ, ꯑꯁꯤ ꯈꯥꯃꯦꯟꯁꯤꯒ ꯍꯋꯥꯏ ꯊꯔꯥꯛꯁꯦ ꯈꯔ ꯍꯥꯞꯄꯒ ꯑꯩ ꯉꯧꯖꯔꯛꯀꯦ꯫ ꯑꯗꯒꯤ ꯃꯪꯒꯜ ꯃꯣꯇꯣꯔ ꯇꯪꯈꯥꯏꯅꯤꯁꯦ, ꯑꯩꯈꯣꯏ ꯀꯁꯥꯔꯗꯗꯤ ꯃꯣꯇꯣꯔ ꯇꯪꯈꯥꯏ ꯍꯥꯏꯀꯣ, ꯑꯗꯣ ꯃꯅꯤꯄꯨꯔꯗꯗꯤ ꯃꯪꯒꯜ ꯀꯪꯇꯛ ꯍꯥꯏꯕꯒꯤ ꯑꯁꯤꯃ ꯎꯇꯤ ꯇꯧꯖꯔꯛꯀꯦ ꯑꯩ꯫ ꯑꯁꯤ ꯊꯕꯤꯁꯤꯃ ꯀꯣꯠꯅꯕ ꯂꯩꯔꯦ, ꯑꯗꯨ ꯄꯨꯗꯤꯅꯥꯁꯤꯒ ꯍꯩꯅꯧꯁꯤꯒ ꯑꯩꯅ ꯁꯤꯡꯒ ꯃꯣꯔꯣꯛ ꯑꯇꯦꯛ ꯇꯧꯔꯒ ꯆꯠꯅꯤ ꯑꯃ ꯇꯧꯔꯛꯀꯦ꯫ ꯑꯗꯒꯤ ꯅꯥꯀꯨꯞꯄꯤ ꯂꯩꯔꯦ, ꯁꯤꯒ ꯐꯗꯤꯒꯣꯝ ꯂꯩꯔꯦ, ꯁꯖꯅꯥꯁꯦ ꯑꯩ ꯏꯔꯣꯟꯖꯔꯛꯀꯦ ꯎ ꯃꯣꯔꯣꯛ ꯑꯃ ꯇꯧꯔꯒ ꯑꯂꯨ ꯑꯃꯒ꯫ ꯑꯗꯒꯤ ꯁꯤꯅ ꯇꯣꯅꯤꯡꯈꯣꯛ ꯂꯩꯔꯦ, ꯄꯦꯔꯨꯛ ꯂꯩꯔꯦ, ꯕꯟꯙꯀꯣꯕꯤ ꯂꯩꯔꯦ, ꯑꯁꯤ ꯑꯩ ꯁꯤꯡꯖꯨ ꯑꯃ ꯇꯧꯖꯔꯛꯀꯦ ꯃꯌꯥꯝ꯫ ꯑꯁꯤꯅꯤ ꯃꯌꯥꯝ, ꯃꯈꯥ ꯇꯥꯅ ꯌꯦꯡꯃꯤꯟꯅꯁꯤ ꯃꯌꯥꯝ꯫ ꯑꯗꯣ ꯃꯌꯥꯝ ꯉꯁꯤꯗꯤ ꯑꯩꯈꯣꯏ ꯃꯄꯥꯒ ꯊꯕꯛ ꯇꯧꯃꯤꯟꯅꯕ ꯑꯉꯥꯡ ꯑꯃ ꯀꯣ, ꯅꯨꯄꯥ ꯃꯆꯥꯅꯤꯅꯦ, ꯑꯩꯁꯦ ꯃꯧ ꯊꯤꯔꯦꯗ ꯃꯥꯁꯨ, ꯑꯗꯣ ꯃꯣꯏ ꯑꯅꯤꯗꯣ ꯃꯥꯏ ꯃꯧꯗꯣ ꯄ꯭ꯔꯦꯒꯅꯦꯟ ꯑꯣꯏꯕ, ꯑꯗꯨ ꯑꯩꯅ ꯆꯥꯛ ꯀꯧꯒꯦ ꯍꯥꯏꯅ ꯇꯧꯏꯅꯤ ꯃꯌꯥꯝ, ꯃꯈꯥ ꯇꯥꯅ ꯌꯦꯡꯃꯤꯟꯅꯁꯤ꯫ ꯑꯗꯨꯗꯤ ꯊꯣꯡꯕ ꯍꯧꯔꯒꯦ ꯃꯌꯥꯝ꯫ ꯍꯋꯥꯏꯁꯦ ꯎꯇꯤꯒꯤ ꯊꯥꯡꯒꯠꯂꯦ, ꯑꯩ ꯁꯨꯗꯥ ꯕꯦꯀꯥꯞ ꯍꯥꯞꯆꯜꯂꯦ, ꯊꯝꯒꯦ ꯈꯨꯝꯖꯤꯟꯈꯤꯒꯦ, ꯑꯗꯨꯒ ꯁꯨꯗꯥ ꯕꯦꯀꯥꯞ ꯍꯥꯞꯀꯦ, ꯃꯔꯣꯏ ꯃꯔꯥꯡ ꯀꯔꯤ ꯀꯔꯤ ꯁꯨꯗꯥꯁꯦ ꯍꯥꯞꯆꯔꯒꯦ ꯍꯧꯖꯤꯛ ꯍꯥꯡꯗꯣꯛꯀꯦ, ꯁꯥꯗ꯭ꯔꯤꯉꯩꯁꯤꯒ ꯍꯥꯞꯆꯤꯜꯂꯒꯦ ꯁꯤꯁꯦ꯫ ꯈꯨꯝꯖꯤꯟꯒꯦ, ꯃꯔꯣꯏ ꯃꯔꯥꯡꯁꯦ ꯈꯔ ꯍꯥꯞꯆꯤꯟꯒꯦ꯫ ꯁꯤꯡ ꯂꯩꯔꯦ, ꯃꯣꯔꯣꯛ ꯑꯇꯦꯛ ꯂꯩꯔꯦ, ꯐꯗꯤꯒꯣꯝ ꯂꯩꯔꯦ, ꯁꯤ ꯍꯥꯞꯆꯤꯜꯂꯒꯦ꯫ ꯍꯔꯤꯕꯣꯞꯁꯨ ꯈꯔ ꯍꯥꯞꯇꯥꯔꯦ, ꯍꯔꯤꯕꯣꯞ ꯄꯨꯊꯣꯔꯛꯀꯦ, ꯀꯥꯎꯔꯦ ꯍꯔꯤꯕꯣꯞꯁꯦ꯫ ꯍꯔꯤꯕꯣꯞꯁꯦ ꯁꯤ ꯃꯆꯥꯁꯦ ꯁꯥꯡ ꯁꯥꯡ ꯊꯥꯛꯆꯤꯜꯂꯒꯦ, ꯍꯣꯔꯦꯟ ꯑꯉꯥꯡꯁꯤꯡ ꯆꯥꯗꯦ ꯈꯟꯕꯗꯁꯨ ꯁꯨꯝ ꯅꯨꯡꯉꯥꯏꯔꯦ, ꯃꯅꯝꯒꯤꯇꯅꯤ ꯑꯩꯅ ꯍꯥꯞꯄꯤꯁꯦ꯫ ꯈꯨꯝꯖꯤꯜꯂꯒꯦ ꯃꯈꯨꯝ꯫ ꯊꯨꯝꯁꯦ ꯊꯥꯛꯆꯤꯟꯒꯦ ꯈꯔ ꯌꯥꯡꯅ ꯃꯨꯟꯅꯕ꯫ ꯑꯗꯣ ꯑꯩ ꯈꯥꯡ ꯁꯥꯔꯦ, ꯎꯇꯤꯗꯣ ꯁꯣꯛ ꯇꯧꯖꯔꯒꯦ꯫ ꯂꯣꯏꯔꯦ, ꯎꯇꯤ ꯊꯣꯡꯕ ꯂꯣꯏꯔꯦ ꯃꯌꯥꯝ꯫ ꯉꯥ ꯃꯔꯤꯡ ꯈꯥꯕꯁꯦ ꯑꯩ ꯉꯧꯖꯔꯒꯦ꯫ ꯃꯔꯤꯡꯈꯥ ꯉꯧꯕꯁꯤꯁꯨ ꯃꯨꯟꯓꯜꯂꯛꯑꯦ, ꯃꯨꯟꯓꯜꯂꯦ, ꯈꯥꯡꯁꯤ ꯌꯥꯔꯦ꯫ ꯑꯗꯨꯒ ꯍꯋꯥꯏ ꯊꯔꯥꯛ ꯈꯔ ꯍꯥꯞꯆꯜꯂꯦ, ꯈꯥꯃꯦꯟ ꯍꯥꯞꯆꯜꯂꯦ, ꯃꯔꯣꯏ ꯃꯣꯔꯣꯛ ꯊꯨꯝ ꯂꯣꯏ ꯊꯥꯛꯑꯦ, ꯃꯨꯜꯂꯦ ꯌꯥꯔꯅꯤ꯫ ꯑꯃꯨꯛ ꯑꯩ ꯁꯖꯅꯥꯁꯦ ꯐꯨꯠꯂꯒꯦ ꯏꯔꯣꯟꯅꯕꯒꯤ꯫ ꯑꯂꯨꯁꯤꯗꯤ ꯑꯩ ꯉꯥꯟꯓꯜꯂꯒꯦ ꯆꯥꯛꯇ ꯑꯣꯏꯅ, ꯑꯗꯨꯒ ꯃꯍꯤ ꯅꯪꯅꯅꯦ ꯏꯔꯣꯜꯂꯛꯑꯒꯦ꯫ ꯁꯖꯅꯥꯁꯦ ꯌꯥꯝ ꯀꯨꯏꯅ ꯐꯨꯠꯇꯣꯏ ꯅꯠꯇꯦ, ꯃꯤꯅꯤꯠ 30-35ꯃꯨꯛ ꯑꯗꯨꯃꯥꯏꯅ ꯐꯨꯠꯂꯒꯦ, ꯑꯗꯩ ꯊꯥꯡꯊꯔꯒꯦ ꯃꯌꯥꯝ꯫ ꯍꯧꯖꯤꯛ ꯈꯨꯝꯖꯤꯜꯂꯒꯦ ꯃꯌꯥꯝ꯫ ꯏꯁꯤꯡꯁꯨ ꯌꯥꯝ ꯍꯥꯞꯇꯦ, ꯈꯖꯤꯛꯇꯅꯤ ꯍꯥꯞꯄꯤꯁꯦ ꯑꯩꯅ꯫ ꯁꯖꯅꯥꯗꯣ ꯐꯨꯠꯂꯦꯗꯣ ꯑꯩ ꯊꯥꯡꯊꯔꯦ꯫ ꯉꯥꯁꯦ ꯑꯃꯨꯛ ꯇꯥꯎꯔꯒ ꯑꯩ ꯊꯣꯡꯅꯕ ꯍꯣꯠꯅꯔꯒꯦ꯫ ꯊꯨꯝ ꯍꯥꯞꯄꯦ,
ꯃꯆꯨ ꯍꯥꯞꯆꯤꯜꯂꯒꯦ ꯉꯥꯁꯦ ꯇꯧꯖꯔꯤ ꯑꯩꯒꯤ ꯉꯥ ꯇꯧꯕ ꯂꯣꯏꯔꯦ ꯃꯌꯥꯝ ꯑꯗꯨ ꯑꯩ ꯃꯌꯥꯟ ꯉꯧꯔꯒꯦ nakuti hape sing hape pasuron hape alu ke mau Jirase khajang hape ko namu thangjaramdai da hape aru thingla sajana singdo loina marok lauthoe aina na khetle thangna ado maku singdo siga lai lo loi thamnai khetong na lauthoe ina alu thongba yaran ini kami sini sih hapsira kita lagi kami sini Hãy subscribe cho kênh Ghiền Mì Gõ để không bỏ lỡ những video hấp dẫn Yang lalu jare lalu se alu kaca mulle jadi saya hapsir lagi ya saya hapsir lagi nahi apa deh Elisha thongba loire mayam ai hujik fadigom chaisalle yare hai mayam korogi nupi maudo lauba chaliye khoi मादी ड्यूटी दा लेयेबको अदुना अखोइन लौबिरुगा इन चली अदुम मा ड्यूटी लोइरागा अखोइ सोंदा अदुम कुमथरक्तरोबनी अदा माइ नुपीदो लौबिरुरागे अखोइ चली हुजिक मपागाइगा हाई क्वार्टर से सेक्टर 3 दनी कोइ चली से Sigi gitu zengnya mayam kuat Kale mama masase Kadora kamu juga di oh mas namjan ya jauh na tahu ya mas ini leng jauh nu pase leng nang kam leng ke jenga se zen leng jauh ya kuat ini
ꯏꯁꯤꯡ ꯍꯩꯔꯤ ꯅꯨꯄꯥꯅ ꯇꯥꯔꯦ ꯃꯊꯦꯜ ꯉꯥ ꯊꯣꯡꯕ ꯎꯇꯤ ꯏꯔꯣꯟꯕ ꯁꯤꯡꯖꯨ ꯀꯥꯡꯉꯧ ꯁꯂꯥꯠ ꯆꯥꯔꯣ ꯃꯌꯥꯝ ꯃꯣꯏ ꯄꯤꯖ ꯄꯤꯊꯛ ꯂꯣꯏꯅ ꯑꯩꯈꯣꯏꯗꯤ ꯊꯤꯜꯂꯨꯔꯦ ꯍꯦꯛꯇ ꯃꯔꯦꯡ ꯃꯔꯦꯡ ꯆꯠꯄꯗ ꯃꯃꯥ ꯋꯥꯖꯕꯅ ꯂꯣꯏꯔꯦ ꯊꯤꯟꯕꯤꯔꯣ ꯍꯥꯏꯅ ꯊꯤꯟꯗꯣꯛꯎꯔꯦ ꯃꯌꯨꯝꯗ ꯑꯩꯈꯣꯏ ꯑꯃꯨꯛ ꯍꯜꯂꯛꯑꯦ ꯍꯧꯖꯤꯛ ꯃꯌꯥꯝ ꯑꯗꯣ ꯚꯤꯗꯤꯑꯣꯁꯦ ꯑꯩ ꯃꯇꯥꯡ ꯑꯁꯤꯗ ꯂꯣꯏꯁꯤꯟꯖꯔꯒꯦ ꯃꯌꯥꯝ ꯄꯨꯝꯅꯃꯛ ꯑꯩꯒꯤ ꯚꯤꯗꯤꯑꯣꯁꯤꯕꯨ ꯂꯥꯏꯛ ꯇꯧꯕꯤꯔꯝꯃꯨ ꯁꯤꯌꯥꯔ ꯇꯧꯕꯤꯔꯝꯃꯨ ꯁꯕꯁꯀ꯭ꯔꯥꯏꯕ ꯇꯧꯕꯤꯔꯝꯃꯨ ꯊꯦꯡꯛ ꯌꯨ ꯃꯌꯥꯝ ꯃꯊꯪꯒꯤ ꯚꯤꯗꯤꯑꯣꯗ ꯑꯃꯨꯛ ꯎꯅꯔꯁꯤ ꯑꯁꯤ ꯑꯩꯈꯣꯏ ꯇꯤꯌꯥꯝꯒꯤ ꯃꯆꯥꯅꯨꯄꯤꯒꯤ ꯑꯇꯣꯝꯕꯤꯒꯤ ꯇꯣꯇꯣꯝꯕꯤꯒꯤ ꯂꯨꯍꯣꯡꯕꯒꯤ ꯀꯩꯅꯣꯅꯤ ꯚꯤꯗꯤꯑꯣꯅꯤ ꯑꯩꯗꯤ ꯆꯠꯄ ꯉꯝꯍꯧꯗ꯭ꯔꯦ ꯑꯗꯨꯅ ꯃꯌꯥꯝꯗ ꯑꯗꯨꯝ ꯑꯩꯅ ꯃꯦꯃꯣꯔꯤ ꯑꯣꯏꯅꯕꯒꯤꯗꯃꯛ ꯃꯇꯦꯛꯁꯤꯃ ꯎꯠꯆꯔꯛꯄꯅꯤ ꯃꯌꯥꯝ ꯌꯦꯡꯃꯤꯟꯅꯁꯤ